ꯍꯥꯏ ꯑꯦꯕ꯭ꯔꯤꯋꯥꯟ, ꯑꯍꯥꯟꯕꯃꯛꯇꯗ ꯑꯩ ꯀꯣꯟꯅꯅ ꯈꯨꯔꯨꯝꯖꯔꯤ꯫ ꯑꯩꯒꯤ ꯑꯍꯥꯟꯕ ꯚꯤꯗꯤꯑꯣꯅꯤ꯫ ꯑꯩꯒꯤ ꯑꯍꯥꯟꯕ ꯚꯤꯗꯤꯑꯣꯁꯤꯗ ꯑꯩꯅ ꯁꯦꯝꯖꯗꯣꯏꯁꯦ ꯁꯪꯒꯣꯝꯒ ꯌꯥꯏꯉꯪꯒꯒꯤ ꯗ꯭ꯔꯤꯡꯛꯁ, ꯍꯥꯏꯗꯤ ꯃꯤꯜꯛ ꯇꯔꯃꯔꯤꯛ ꯇꯤ ꯍꯥꯏꯔ ꯈꯪꯅꯕꯁꯦ ꯑꯩꯅ ꯁꯦꯝꯗꯣꯏꯅꯦ꯫ ꯁꯤꯒꯤ ꯁꯦꯝꯅꯕꯒꯤꯗꯃꯛꯇ ꯑꯩꯅ ꯂꯧꯖꯔꯤꯕ ꯏꯟꯒ꯭ꯔꯤꯗꯤꯌꯦꯟꯁꯤꯡꯁꯦ ꯁꯪꯒꯣꯝꯅꯦ, ꯌꯥꯏꯉꯪꯒ, ꯑꯗꯨꯒ ꯕ꯭ꯂꯦꯛ ꯄꯦꯄꯔꯁ, ꯍꯥꯏꯗꯤ ꯒꯨꯜꯃꯔꯤꯁ ꯍꯥꯏꯔ ꯈꯪꯅꯕꯗꯨꯒꯅꯤ꯫ ꯁꯪꯒꯣꯝꯁꯦ ꯑꯩꯅ ꯍꯥꯐ ꯒ꯭ꯂꯥꯁꯀꯨꯝꯕ ꯑꯃ ꯂꯧꯔꯦ꯫ ꯑꯗꯨꯒ ꯁꯪꯒꯣꯝꯁꯦ ꯑꯗꯨꯝ ꯅꯪꯉꯦ, ꯑꯗꯨꯅ ꯑꯩꯅ ꯏꯁꯤꯡ ꯒ꯭ꯂꯥꯁ ꯇꯪꯈꯥꯏꯃꯨꯛ ꯑꯗꯨꯝ ꯌꯥꯟꯕꯅꯦꯕꯀꯣ, ꯗꯥꯏꯂꯨꯠ ꯑꯣꯏꯅꯕ꯫ ꯑꯗꯨꯒ ꯌꯥꯏꯉꯪꯁꯤꯅ ꯑꯩꯅ ꯑꯍꯤꯡꯕ ꯑꯣꯏꯅ ꯁꯤꯖꯤꯟꯅꯔꯦ꯫ ꯂꯩꯇ꯭ꯔꯒꯗꯤ ꯑꯗꯨꯝ ꯄꯥꯎꯗꯔ ꯑꯣꯏꯅ ꯁꯤꯖꯤꯟꯅꯔꯁꯨ ꯌꯥꯏ꯫ ꯄꯥꯎꯗꯔꯁꯤꯅ ꯑꯩꯈꯣꯏꯒꯤ ꯄ꯭ꯔꯣꯁꯦꯁ ꯑꯣꯏꯅ ꯁꯨꯡꯗꯣꯛꯑ ꯂꯥꯛꯄꯒꯤ ꯁꯨꯝ ꯕꯦꯅꯤꯐꯤꯠꯁꯀꯨꯝꯕꯁꯦ ꯁꯤꯅ ꯑꯍꯤꯡꯕꯁꯤꯅ ꯍꯦꯜꯂꯦꯅ ꯑꯩꯅ ꯑꯍꯤꯡꯕꯁꯦ ꯑꯣꯏꯅ ꯍꯥꯞꯄꯅꯦꯕ꯫ ꯃꯣꯏꯁꯦ ꯍꯥꯟꯅꯗꯒꯤꯁꯨ ꯈꯪꯕꯤꯕ ꯃꯤꯁꯨ ꯌꯥꯎꯔꯝꯃꯅꯤ, ꯌꯥꯏꯉꯪꯒ ꯑꯗꯒꯤ ꯁꯪꯒꯣꯝꯒ ꯐꯨꯠꯂꯒ ꯊꯛꯄꯒꯤ ꯀꯥꯟꯅꯕꯁꯦ ꯑꯗꯨꯝ ꯈꯪꯕ ꯌꯥꯎꯕꯤꯔꯝꯒꯅꯤꯕꯀꯣ꯫ ꯉꯁꯤ ꯑꯩꯅ ꯑꯃꯨꯛ ꯍꯥꯏꯖꯔꯛꯇꯣꯏꯁꯤꯅ ꯑꯅꯤꯁꯦ ꯐꯨꯠꯂꯀꯥꯟꯗ ꯑꯃꯨꯛ ꯒꯣꯜꯃꯔꯤꯁ ꯍꯥꯞꯄꯤꯁꯤꯅ ꯀꯔꯤꯒꯤꯅꯣ ꯍꯥꯏꯕꯒꯤ ꯃꯔꯝꯗꯁꯨ ꯍꯥꯏꯖꯔꯛꯀꯦ꯫ ꯑꯗꯒꯤ ꯁꯪꯒꯣꯝꯒꯤ ꯀꯥꯟꯅꯕꯁꯨ ꯃꯌꯥꯝꯅ ꯑꯗꯨꯝ ꯈꯪꯕꯤꯔꯝꯃꯅꯤ, ꯚꯤꯇꯥꯃꯤꯟ ꯗꯤ, ꯑꯗꯩ ꯀꯦꯜꯁꯤꯌꯝ, ꯄꯣꯇꯦꯁꯤꯌꯝ ꯌꯥꯎꯋꯦ, ꯄ꯭ꯔꯣꯇꯤꯟ ꯌꯥꯎꯋꯦ, ꯏꯝꯃ꯭ꯌꯨꯟ ꯕꯨꯁꯇꯔ ꯂꯣꯏ ꯌꯥꯎꯋꯦꯀꯣ꯫ ꯑꯗꯒꯤ ꯌꯥꯏꯉꯪꯒꯤꯁꯨ ꯑꯦꯟꯇꯤ ꯑꯣꯛꯁꯤꯗꯦꯟ ꯂꯩ, ꯃꯥꯒꯤ ꯑꯦꯟꯇꯤ ꯄ꯭ꯔꯣꯄꯔꯇꯤꯁ, ꯑꯦꯟꯇꯤ ꯀꯦꯟꯁꯔ ꯃꯌꯥꯝ, ꯀꯥꯟꯅꯕ ꯃꯌꯥꯝ ꯂꯩ꯫ ꯕ꯭ꯂꯦꯛ ꯄꯦꯄꯔꯁꯨ ꯑꯗꯨꯝ ꯂꯩꯌꯦꯕꯀꯣ, ꯃꯥꯒꯤꯁꯨ ꯑꯗꯨꯝ ꯑꯦꯟꯇꯤ ꯏꯟꯐ꯭ꯂꯦꯃꯦꯇꯣꯔꯤ, ꯑꯦꯟꯇꯤ ꯑꯣꯛꯁꯤꯗꯦꯟ, ꯃꯥꯁꯨ ꯑꯗꯨꯝ ꯚꯔꯁꯦꯇꯥꯏꯜ ꯑꯣꯏꯕ ꯁ꯭ꯄꯥꯏꯁꯦꯁ ꯑꯃꯅꯦꯕꯀꯣ꯫ ꯑꯗꯨꯅ ꯕ꯭ꯂꯦꯛ ꯄꯦꯄꯔ ꯍꯥꯞꯄꯤꯁꯤ ꯀꯔꯤꯒꯤꯅꯣ ꯍꯥꯏꯕ ꯃꯇꯝꯗ, ꯑꯩꯈꯣꯏꯒꯤ ꯌꯥꯏꯉꯪꯗ ꯐꯪꯕ ꯀꯨꯔꯀꯨꯃꯤꯟ ꯍꯥꯏꯔꯤꯕ ꯀꯝꯄꯣꯅꯦꯟ ꯑꯃ ꯌꯥꯎꯋꯦꯕ, ꯑꯗꯨꯗꯣ ꯁꯪꯒꯣꯝꯗ ꯍꯥꯞꯄ ꯃꯇꯝꯗ ꯑꯦꯕꯖꯣꯔꯕ ꯇꯧꯗꯦꯕ꯫ ꯑꯗꯨꯒꯤꯗꯃꯛꯇ ꯑꯩꯈꯣꯏꯒꯤ ꯕ꯭ꯂꯦꯛ ꯄꯦꯄꯔꯁꯦ, ꯒꯨꯜꯃꯔꯤꯁꯁꯦ ꯑꯃꯅꯤ ꯍꯥꯞꯄꯀꯥꯟꯗ ꯃꯥꯁꯦ ꯑꯦꯕꯖꯣꯔꯕ ꯇꯧꯕ ꯉꯝꯃꯦ꯫ ꯃꯥꯁꯦ ꯌꯥꯝ ꯀꯥꯟꯅꯩꯌꯦꯕ ꯍꯧꯖꯤꯛꯀꯤ ꯀꯨꯔꯀꯨꯃꯤꯟ ꯍꯥꯏꯁꯦ꯫ ꯑꯗꯨꯗꯨꯒꯤꯗꯃꯛꯇ ꯃꯥꯁꯦ ꯍꯥꯞꯄꯒ ꯐꯨꯠꯄꯅꯦꯕꯀꯣ꯫ ꯁꯨꯃꯥꯏꯅ ꯑꯗꯨꯝ ꯂꯣ ꯐ꯭ꯂꯦꯝꯗ ꯁꯪꯒꯣꯝ ꯂꯣꯟꯕ ꯑꯗꯨꯃꯥꯏꯅ ꯑꯗꯨꯝ ꯐꯨꯠꯄꯤꯗꯣꯏꯅꯦ꯫ ꯑꯗꯨꯝ ꯃꯈꯨꯝ ꯍꯥꯏꯐꯦꯠ ꯈꯨꯝꯃꯒ ꯐꯨꯠꯄꯤꯔꯁꯨ ꯀꯩꯁꯨ ꯀꯥꯏꯗꯦ꯫ ꯑꯗꯣ ꯁꯪꯒꯣꯝꯗꯤ ꯌꯥꯝ ꯄꯥꯊꯕꯅꯤꯅ ꯑꯗꯨꯝ ꯌꯦꯡꯉꯣ, ꯌꯦꯡꯕꯤꯌꯣ꯫ ꯑꯗꯨꯒ ꯑꯗꯨꯝ ꯁ꯭ꯄꯨꯟꯒꯨꯝꯕ ꯑꯃꯅ ꯁꯨꯃꯥꯏꯅ ꯑꯣꯠꯄꯤꯔꯁꯨ ꯀꯩꯁꯨ ꯀꯥꯏꯗꯦꯕꯀꯣ꯫ ꯑꯗꯨꯒ ꯁꯪꯒꯣꯝꯁꯦ ꯏꯟꯇꯣꯂꯔꯦꯟꯁ ꯂꯩꯕ ꯃꯤ, ꯁꯪꯒꯣꯝ ꯆꯥꯕ ꯌꯥꯗꯕ ꯑꯣꯔ PCOSꯀꯨꯝꯕ ꯂꯩꯕ ꯃꯤꯗꯗꯤ ꯁꯤ ꯊꯛꯄꯤꯒꯅꯨ꯫ ꯑꯗꯨꯒ ꯅꯣꯔꯃꯦꯜ ꯑꯣꯏꯕ ꯃꯤꯗꯗꯤ ꯑꯗꯨꯝ ꯁꯤꯖꯤꯟꯅꯕ ꯌꯥꯏ꯫ ꯑꯗꯨꯒ ꯗꯥꯏꯕꯤꯇꯤꯁ ꯂꯩꯕ ꯃꯤꯗꯁꯨ ꯊꯛꯄꯁꯦ ꯀꯩꯁꯨ ꯀꯥꯏꯗꯦ꯫ ꯑꯗꯣ ꯁꯪꯒꯣꯝꯁꯦ ꯁꯟ ꯁꯪꯒꯣꯝꯒꯨꯝꯕ ꯗꯥꯏꯕꯤꯇꯤꯁꯇꯗꯤ ꯇꯧꯕꯤꯒꯅꯨ, ꯍꯥꯏꯗꯤ ꯁ꯭ꯀꯤꯝ ꯃꯤꯜꯛꯀꯨꯝꯕ ꯁꯤꯖꯤꯟꯅꯕꯤꯌꯣꯕꯀꯣ꯫ ꯑꯗꯨꯒ ꯁꯤꯗ ꯂꯩꯖꯔꯦ ꯃꯤꯜꯛ ꯇꯔꯃꯔꯤꯛ ꯇꯤ꯫ ꯑꯩꯅ ꯂꯥꯏꯠꯁꯦ ꯃꯨꯊꯠꯂꯒ ꯑꯃꯨꯛ ꯀꯂꯔꯁꯦ ꯁꯦꯝꯕꯅꯦ, ꯍꯥꯏꯗꯤ ꯀꯂꯔꯁꯦ ꯌꯦꯡꯍꯟꯒꯦꯅ ꯂꯥꯏꯠꯁꯦ ꯃꯨꯊꯠꯄꯅꯦ꯫ ꯁꯤ ꯑꯗꯨꯝ ꯕ꯭ꯔꯦꯛꯐꯥꯁꯀ ꯃꯣꯔꯅꯤꯡꯗ ꯊꯛꯑꯁꯨ ꯌꯥꯔꯦ꯫ ꯌꯥꯝ ꯇꯣꯏꯅ ꯅꯠꯇ꯭ꯔꯒꯁꯨ ꯑꯗꯨꯝ ꯍꯞꯇꯥ ꯑꯃꯗ ꯑꯅꯤ ꯑꯍꯨꯝꯂꯛ ꯊꯛꯄ ꯀꯩꯁꯨ ꯀꯥꯏꯗꯦ꯫ ꯁꯤꯗ ꯂꯩꯖꯔꯦ ꯃꯤꯜꯛ ꯇꯔꯃꯔꯤꯛ ꯇꯤ꯫